ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯗ ꯐꯝꯃꯀꯥꯟꯗ ꯃꯤꯌꯥꯝꯒꯤꯗꯃꯛꯇ ꯂꯣ ꯁꯦꯝꯂꯤꯕ MLA ꯑꯃꯅ ꯁ꯭ꯀꯨꯜ ꯑꯁꯤꯒꯤꯗ ꯑꯩꯈꯣꯏ ꯕꯨꯜꯗꯣꯖꯔ ꯑꯦꯛꯁꯀꯦꯚꯦꯇꯔ ꯁꯤꯖꯤꯟꯅꯔꯀꯥꯟꯗ ꯊꯨꯒꯥꯏꯔꯛꯄꯒꯤ ꯈꯣꯡꯊꯥꯡ ꯑꯃ ꯂꯥꯛꯄꯁꯤ ꯑꯣꯖꯥ ꯀꯃꯥꯏꯅ ꯌꯦꯡꯕ ꯌꯥꯏ ꯃꯁꯤ ꯃꯇꯥꯡꯁꯤꯗꯤ? ꯇꯔꯪꯁꯦꯟ, ꯑꯆꯨꯝ ꯑꯔꯥꯟꯒꯤ ꯋꯥꯐꯝ ꯂꯣꯏ ꯇꯣꯉꯥꯟꯅ ꯊꯝꯈ꯭ꯔꯀꯥꯟꯗ, ꯑꯩꯈꯣꯏꯒꯤ ꯍꯧꯔꯛꯏꯕ ꯃꯤꯔꯣꯜ ꯑꯉꯥꯡꯁꯤꯡ ꯑꯁꯤ ꯃꯍꯩ ꯃꯁꯤꯡ ꯇꯝꯕꯤꯗꯅ ꯑꯩꯈꯣꯏꯒꯤ ꯇꯨꯡꯒꯤ ꯌꯨꯝꯕꯤꯔꯦꯜ ꯑꯃ ꯑꯣꯏꯅꯅꯕꯒꯤ ꯆꯞ ꯆꯥꯕ ꯃꯍꯩꯒꯤ ꯁꯤꯜꯂꯝ ꯁꯤꯟꯊꯥꯛ ꯃꯌꯥꯝꯁꯤ ꯄꯤꯅꯅꯕꯒꯤꯗꯃꯛꯇ ꯃꯗꯨꯒꯤ ꯃꯊꯧ ꯇꯥꯕ ꯁ꯭ꯀꯨꯜꯒꯤ ꯁꯪ ꯍꯥꯏꯇꯥꯔꯦ, ꯁ꯭ꯀꯨꯜꯒꯤ ꯀꯥ ꯑꯅꯤꯈꯛ ꯁꯔꯕ ꯁꯤꯛꯁꯥ ꯑꯚꯤꯌꯥꯟꯒꯤ ꯃꯥꯒꯤ ꯃꯈꯥꯗ, ꯐꯟꯗꯨꯒꯤ ꯃꯈꯥꯗ ꯁꯥꯒꯠꯄꯗ ꯃꯗꯨ ꯊꯨꯒꯥꯏꯔꯝꯃꯤ꯫ ꯊꯨꯒꯥꯏꯔꯝꯕꯁꯤ ꯍꯥꯏꯔꯤꯕ ꯍꯩꯀ꯭ꯔꯨ ꯃꯈꯣꯡꯗ ꯂꯩꯕ ꯃꯐꯝꯁꯤꯃꯛꯀꯤ, ꯑꯗꯨꯒ ꯈꯨꯔꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯑꯣꯏꯔꯤꯕ ꯁꯨꯁꯤꯟꯗ꯭ꯔꯣ ꯃꯁꯥꯅ, ꯑꯗꯒꯤ ꯁꯨꯁꯤꯟꯗ꯭ꯔꯣꯁꯤ MLA ꯑꯣꯏꯕꯗ ꯅꯠꯇꯦ, ꯐꯣꯔꯃꯔ ꯃꯤꯅꯤꯁꯇꯔ ꯑꯃꯅꯤ, ꯍꯥꯟꯅ ꯂꯩꯕꯥꯛꯀꯤ ꯑꯆꯧꯕ ꯑꯔꯨꯕ ꯔꯦꯁꯄꯣꯟꯁꯤꯕꯤꯂꯤꯇꯤ, ꯃꯅꯤꯄꯨꯔꯒꯤ ꯀꯣꯟꯁꯇꯤꯇ꯭ꯋꯦꯟꯁꯤ ꯑꯃꯒꯤ MLA ꯑꯣꯏꯕꯗ ꯅꯠꯇꯅ ꯑꯩꯈꯣꯏꯒꯤ ꯁ꯭ꯇꯦꯠ ꯑꯁꯤꯒꯤ ꯀꯦꯕꯤꯅꯦꯠ ꯀꯥꯎꯟꯁꯤꯜꯗ ꯌꯥꯎꯗꯅ ꯀꯦꯕꯤꯅꯦꯠ ꯑꯃ ꯑꯣꯏꯗꯅ ꯇꯧꯔꯝꯃꯤꯕ ꯌꯥꯝꯅ ꯔꯦꯁꯄꯣꯟꯁꯤꯕꯜ ꯑꯣꯏꯕ ꯗꯥꯏꯇ ꯀꯌꯥ, ꯊꯕꯛ ꯀꯌꯥ ꯄꯥꯏꯔꯝꯃꯕ ꯑꯃꯅ ꯑꯗꯨꯃꯥꯏꯅ ꯇꯧꯗꯅ ꯑꯩꯈꯣꯏꯒꯤ JCBꯒꯨꯝꯕ, ꯆꯞ ꯆꯥꯕꯗꯤ ꯈꯪꯗ꯭ꯔꯦ, JCB ꯄꯣꯔꯛꯏ ꯍꯥꯏ, ꯅꯠꯇ꯭ꯔꯒ ꯍꯣꯏ, ꯃꯦꯆꯤꯟ ꯃꯈꯜ ꯑꯃ ꯑꯣꯏꯔꯝꯕ ꯌꯥꯏ, JCB ꯑꯣꯏꯔꯝꯕ ꯌꯥꯏ, ꯅꯠꯇ꯭ꯔꯒ ꯑꯇꯣꯞꯄ ꯑꯣꯏꯔꯝꯕ ꯌꯥꯏ, ꯄꯣꯔꯛꯑꯒ ꯃꯗꯨ ꯊꯨꯒꯥꯏꯔꯝꯕꯒꯤ, ꯊꯨꯒꯥꯏꯔꯝꯃꯕꯒꯤ ꯄꯤꯛꯆꯔꯁꯤꯡ, ꯀꯩꯅꯣꯁꯤꯡ ꯑꯗꯨ ꯑꯗꯨꯝ ꯑꯩꯈꯣꯏ ꯂꯣꯏ ꯚꯥꯏꯔꯦꯜ ꯑꯣꯏꯅꯔꯦ꯫ ꯃꯁꯤ ꯈ꯭ꯋꯥꯏꯗꯒꯤ ꯂꯥꯏꯕꯛ ꯊꯤꯕꯅꯤ ꯍꯥꯏꯕ ꯇꯥꯔꯦ, ꯏꯍꯥꯟ ꯍꯥꯟꯕꯗ ꯑꯁꯤꯒꯨꯝꯕ ꯊꯧꯗꯣꯛ ꯑꯁꯤ꯫ ꯑꯗꯣ ꯁꯤꯗꯩꯁꯤꯗ ꯌꯦꯡꯕ ꯌꯥꯔꯤꯁꯤ ꯍꯧꯖꯤꯛ ꯇꯔꯪꯁꯦꯟꯅꯁꯨ ꯍꯥꯏꯐꯦꯠ ꯄꯟꯕꯤꯈ꯭ꯔꯦ꯫ ꯑꯩꯈꯣꯏꯒꯤ ꯍꯧꯖꯤꯛ ꯈꯨꯔꯥꯏꯒꯤ MLA ꯁꯨꯁꯤꯟꯗ꯭ꯔꯣꯅ ꯄ꯭ꯔꯁꯤꯗꯦꯟꯠ ꯔꯨꯜꯁꯤ ꯂꯥꯛꯈ꯭ꯔꯕ ꯃꯇꯨꯡꯗ, ꯃꯥꯅ ꯂꯣꯀꯦꯜ ꯑꯣꯐꯤꯁꯥꯔꯁꯤꯡꯁꯤ ꯀꯣꯜ ꯇꯧꯕ ꯃꯇꯝꯗ ꯐꯣꯟꯁꯤ ꯔꯦꯁꯄꯣꯟꯁ ꯇꯧꯔꯛꯇꯕꯒꯤ ꯀꯔꯤꯒꯤ ꯃꯥꯅ ꯄꯦꯟꯗꯕ ꯅꯨꯡꯉꯥꯏꯇꯕ ꯃꯌꯥꯝꯗꯨ ꯐꯣꯡꯗꯣꯔꯛꯄ, ꯑꯗꯨꯒꯤꯗꯨ ꯂꯣꯏꯅꯃꯛ ꯚꯥꯏꯔꯦꯜ ꯑꯣꯏꯗꯅ ꯁꯣꯁꯤꯌꯦꯜ ꯃꯦꯗꯤꯌꯥꯗ ꯀꯩꯗ ꯑꯁꯥꯎꯕ ꯀꯩꯅꯣꯗꯨ꯫ ꯑꯗꯩ ꯁ꯭ꯀꯨꯜ ꯊꯨꯒꯥꯏꯕꯒꯤ ꯀꯩꯅꯣꯁꯤꯗ ꯑꯩꯅ ꯅꯤꯡꯁꯤꯡꯖꯔꯛꯏꯗꯤ, ꯍꯟꯗꯛꯇ ꯏꯀꯨꯏ ꯀꯨꯏꯗ꯭ꯔꯤꯉꯩꯗ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯍꯥꯏ ꯁ꯭ꯀꯨꯜꯒꯤ ꯀꯦꯁ ꯑꯗꯨꯁꯨ ꯁꯤꯒꯤ ꯉꯔꯥꯡ ꯁꯤꯗ ꯅꯤꯡꯁꯤꯡꯉꯛꯑꯦ꯫ ꯄꯥꯎꯕꯤ ꯇꯦꯔꯥꯗ ꯇꯧꯔꯤꯗꯨꯁꯨ ꯍꯥꯟꯅꯒꯤ ꯋꯥꯡꯒꯣꯏ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯑꯣꯏꯔꯝꯕ, ꯏꯚꯟ ꯑꯣꯏꯔꯝꯕ ꯂꯨꯈꯣꯏꯒ ꯍꯧꯖꯤꯛ ꯍꯧꯖꯤꯛ ꯁꯤꯇꯤꯡ, ꯁꯁꯄꯦꯟꯗꯦꯗ ꯑꯦꯅꯤꯃꯦꯁꯟꯗ ꯂꯩꯔꯤꯕ ꯃꯅꯤꯄꯨꯔꯒꯤ ꯑꯦꯁꯦꯝꯕ꯭ꯂꯤ ꯑꯁꯤꯒꯤ ꯃꯦꯝꯕꯔ ꯑꯣꯏꯔꯤꯕ KH ꯂꯣꯀꯦꯜꯒ ꯈꯨꯔꯥꯏꯖꯝ ꯂꯣꯀꯦꯜꯒ ꯑꯅꯤꯒꯤ ꯃꯔꯛꯇ ꯇꯧꯅꯕ ꯄꯣꯠꯇꯨꯅꯤ꯫ ꯃꯈꯣꯏ ꯑꯅꯤꯒꯤ ꯃꯔꯛꯇ ꯊꯣꯛꯄ ꯃꯨꯛꯅꯕ ꯑꯗꯨꯅ ꯉꯁꯥꯏꯒꯤ ꯏꯐꯦꯛ ꯇꯧꯔꯤꯗꯤ, ꯁꯣꯛꯍꯜꯂꯤꯗꯤ, ꯃꯗꯨꯒꯤ ꯁꯥꯐꯨꯗꯨꯗꯤ ꯀꯅꯥꯗ ꯄꯤꯔꯤꯅꯣ ꯍꯥꯏꯗ ꯃꯍꯩ ꯃꯁꯤꯡ ꯇꯝꯖꯔꯤꯕ ꯃꯍꯩꯔꯣꯏꯒꯤ ꯀꯥ ꯁꯥꯒꯠꯄꯒꯤ ꯀꯔꯤꯒꯤ ꯀꯥꯗꯨ ꯐꯖꯅ ꯃꯍꯩꯔꯣꯏꯁꯤꯡꯅ ꯂꯥꯏꯔꯤꯛ ꯂꯥꯏꯁꯨ ꯇꯝꯕ ꯍꯥꯏꯁꯤ ꯐꯖꯅ ꯏꯟꯚꯥꯏꯔꯟꯃꯦꯟꯇꯨ, ꯀꯥ ꯅꯨꯡ ꯂꯥꯏꯔꯤꯛ ꯂꯥꯏꯁꯨ ꯇꯝꯐꯝ ꯀꯥꯗꯨ ꯃꯊꯣꯡ ꯃꯔꯝ ꯆꯥꯅ ꯂꯩꯇꯕ, ꯑꯗꯨ ꯀꯩꯅꯣ ꯇꯧ ꯇꯥꯔꯒꯗꯤ, ꯏꯟꯐ꯭ꯔꯥꯁ꯭ꯇ꯭ꯔꯛꯆꯔꯗꯨ ꯐꯠꯇ꯭ꯔꯒꯗꯤ ꯂꯥꯏꯔꯤꯛ ꯂꯥꯏꯁꯨ ꯇꯝꯕ ꯅꯤꯡ ꯇꯥꯅ ꯄꯨꯛꯅꯤꯡ ꯈꯣꯏꯗꯥꯅ ꯈꯣꯏꯖꯪꯅ ꯂꯥꯏꯔꯤꯛ ꯄꯥꯕ ꯇꯝꯕ ꯍꯥꯏꯁꯤ ꯅꯨꯡꯉꯥꯏꯕ ꯊꯕꯛ ꯅꯠꯇꯦꯕ꯫ ꯑꯗꯨꯅ ꯑꯗꯨꯋꯥꯏꯗꯅꯤ ꯒꯚꯔꯟꯃꯦꯟꯠꯀꯤ ꯁ꯭ꯀꯨꯜꯁꯤꯡꯒ ꯄ꯭ꯔꯥꯏꯚꯦꯠ ꯁ꯭ꯀꯨꯜꯁꯤꯡꯁꯤꯒ ꯈꯦꯠꯅꯔꯛꯏꯁꯤ꯫ ꯄ꯭ꯔꯥꯏꯚꯦꯠ ꯁ꯭ꯀꯨꯜꯁꯤꯡꯁꯤꯅ ꯃꯥꯒꯤ ꯏꯟꯐ꯭ꯔꯥꯁ꯭ꯇ꯭ꯔꯛꯆꯔ, ꯐꯤꯖꯤꯀꯦꯜ ꯏꯟꯐ꯭ꯔꯥꯁ꯭ꯇ꯭ꯔꯛꯆꯔꯁꯤꯡꯁꯤꯁꯨ ꯐꯍꯟꯅꯕ ꯍꯣꯠꯅꯕ, ꯑꯗꯩ ꯑꯦꯀꯥꯗꯃꯤꯛ ꯏꯟꯐ꯭ꯔꯥꯁ꯭ꯇ꯭ꯔꯛꯆꯔꯁꯨ ꯐꯍꯟꯅꯕ ꯍꯣꯠꯅꯕ, ꯒꯚꯔꯟꯃꯦꯟꯠꯀꯤ ꯂꯩꯔꯤꯕꯁꯤꯡꯁꯤꯗꯅ ꯉꯁꯥꯏꯒꯤ ꯐꯤꯖꯤꯀꯦꯜ ꯏꯟꯐ꯭ꯔꯥꯁ꯭ꯇ꯭ꯔꯛꯆꯔ ꯃꯌꯥꯝꯁꯤꯁꯨ ꯑꯗꯨꯝ ꯃꯊꯣꯡ ꯃꯔꯝ ꯈꯪꯗꯕ, ꯑꯗꯒꯤ ꯏꯚꯟ ꯑꯦꯀꯥꯗꯃꯤꯛ ꯏꯟꯐ꯭ꯔꯥꯁ꯭ꯇ꯭ꯔꯛꯆꯔ ꯁꯨꯝꯕ ꯃꯌꯥꯝꯁꯤꯒꯤ ꯂꯩꯕꯅ ꯃꯔꯝ ꯑꯣꯏꯔꯀꯥꯟꯗ, ꯁꯤꯅ ꯃꯔꯝ ꯑꯣꯏꯔꯀꯥꯟꯗ ꯃꯌꯥꯝꯁꯤ ꯒꯚꯔꯟꯃꯦꯟꯠꯀꯤ ꯁ꯭ꯀꯨꯜꯁꯤꯡꯁꯤꯗ ꯇꯝꯍꯟꯕꯒꯤ ꯃꯍꯨꯠꯇ ꯃꯃꯥ ꯃꯄꯥꯁꯤꯡꯁꯤꯅ ꯋꯥꯔꯁꯨ ꯋꯥꯅ ꯂꯩꯇ꯭ꯔꯁꯨ ꯂꯩꯇꯅ ꯉꯁꯥꯏꯒꯤ ꯃꯆꯥꯁꯤꯡꯗꯨꯒꯤ ꯏꯖꯨꯀꯦꯁꯟꯗꯨꯗꯤ ꯀꯝꯄ꯭ꯔꯣꯃꯥꯏꯁ ꯇꯧꯕ ꯌꯥꯗꯦ ꯈꯜꯂꯀꯥꯟꯗ ꯄ꯭ꯔꯥꯏꯚꯦꯠ ꯁ꯭ꯀꯨꯜ ꯃꯌꯥꯝꯗ ꯊꯥꯅꯔꯤꯁꯤ ꯂꯩꯕꯒꯤ ꯀꯩꯅꯣ ꯇꯧꯕꯒꯤ ꯎꯄꯥꯏ ꯂꯩꯇꯗꯅ ꯃꯆꯥꯁꯤꯡꯗꯨ ꯈꯔꯗ ꯑꯣꯏꯔꯁꯨ ꯐꯍꯧꯔꯒꯗꯤ, ꯂꯥꯏꯔꯤꯛꯇꯨ ꯍꯩꯍꯧꯔꯒꯗꯤ, ꯂꯥꯏꯔꯤꯛꯇꯨ ꯍꯩꯔꯒꯗꯤ ꯉꯁꯥꯏꯒꯤ ꯃꯗꯨꯅ ꯏꯃꯨꯡꯒꯤ ꯋꯥꯔꯤꯕ ꯈꯣꯠꯂꯤꯕ ꯇꯧꯔꯤꯕ ꯃꯌꯥꯝ, ꯉꯁꯥꯏꯒꯤ ꯂꯥꯏꯔꯤꯛꯇꯨꯅ ꯃꯥꯒꯤ ꯄꯋꯥꯔꯗꯨ ꯑꯦꯝꯄꯥꯋꯔ ꯇꯧꯔꯛꯑꯀꯥꯟꯗ ꯉꯁꯥꯏꯒꯤ ꯊꯣꯡ ꯃꯥꯟꯅꯗꯕ ꯃꯌꯥꯝꯁꯤ ꯀꯝꯄꯤꯇꯤꯁꯟ ꯌꯥꯎꯔꯛꯄ ꯉꯝꯒꯅꯤ꯫ ꯃꯆꯥꯗꯨꯅ ꯍꯌꯦꯡ ꯑꯆꯧꯕ ꯃꯤ ꯑꯃ ꯑꯣꯏꯔꯛꯀꯅꯤ, ꯑꯗꯨꯒ ꯔꯦꯁꯄꯣꯟꯁꯤꯕꯜ ꯑꯣꯏꯕ ꯁꯤꯇꯤꯖꯦꯟ ꯑꯃ ꯑꯣꯏꯔꯛꯇꯅ ꯃꯁꯥꯒꯤ ꯁꯦꯟꯊꯣꯛ ꯂꯩꯗꯅ ꯈꯣꯠꯇꯅ ꯃꯤ ꯑꯃ ꯑꯣꯏꯔꯛꯀꯅꯤ ꯍꯥꯏꯕꯒꯤ ꯊꯥꯖꯕꯗꯨꯗ ꯇꯧꯍꯜꯂꯤꯕ ꯉꯥꯛꯇꯅꯦꯕ ꯇꯧꯔꯤꯁꯤ ꯃꯌꯥꯝꯁꯦ꯫ ꯑꯗꯨꯕꯨ ꯁꯤꯒꯤꯁꯤꯗ ꯑꯗꯨꯒꯨꯝꯕꯒꯤ ꯐꯤꯕꯝꯁꯤ ꯂꯩꯔꯤꯉꯩꯁꯤꯗ ꯈꯨꯔꯥꯏ ꯍꯩꯒ꯭ꯔꯨ ꯃꯈꯣꯡꯁꯤꯗ ꯁ꯭ꯀꯨꯜ ꯑꯍꯨꯝꯒꯤ ꯀꯦꯁꯇꯣ ꯍꯥꯏꯔꯦ꯫ ꯈꯨꯔꯥꯏ ꯍꯩꯒ꯭ꯔꯨ ꯃꯈꯣꯡꯗ ꯂꯩꯔꯤꯁꯤ ꯅꯥꯛ ꯌꯦꯠ ꯂꯝꯕꯤꯒꯤ ꯃꯃꯥꯡꯂꯣꯝꯗ ꯍꯩꯒ꯭ꯔꯨ ꯃꯈꯣꯡ ꯍꯥꯏ ꯁ꯭ꯀꯨꯜ ꯂꯩꯕ, ꯃꯅꯤꯡꯂꯣꯝꯗ ꯀꯩꯅꯣ ꯂꯩꯕ, ꯑꯁꯣꯝꯗ ꯈꯨꯝꯕꯤꯗꯣꯛꯀꯤ ꯂꯩꯕ ꯃꯌꯥꯝꯗꯨ ꯒꯚꯔꯟꯃꯦꯟꯠꯀꯤ ꯁ꯭ꯀꯨꯜ ꯂꯣꯏ ꯑꯣꯏꯔꯀꯥꯟꯁꯤꯗ ꯍꯧꯖꯤꯛ ꯒꯚꯔꯟꯃꯦꯟꯠꯀꯤ ꯁ꯭ꯀꯨꯜꯁꯤꯡꯁꯤ ꯁꯤꯊꯔꯛꯄ, ꯇꯝꯕꯤꯅꯕ ꯃꯁꯤꯡꯁꯦ ꯂꯩꯔꯛꯇꯕꯗꯒꯤ ꯁ꯭ꯀꯨꯜ ꯑꯀꯣꯏꯕꯗ ꯂꯩꯕ ꯁ꯭ꯀꯨꯜ ꯑꯅꯤ ꯑꯍꯨꯝ, ꯑꯅꯤ ꯑꯍꯨꯝ ꯄꯨꯟꯁꯤꯜꯂꯀꯥꯟꯗ ꯁ꯭ꯀꯨꯜ ꯑꯃꯠꯇ ꯑꯣꯏꯅ ꯊꯝꯃꯛꯄꯒꯤ ꯄꯣꯠꯁꯤ ꯂꯩꯔꯦ꯫ ꯈꯨꯗꯝ ꯑꯣꯏꯅ ꯍꯥꯏꯔꯀꯥꯟꯗ ꯈ꯭ꯋꯥꯏꯔꯝꯕꯟ ꯀꯩꯊꯦꯜꯗ ꯂꯩꯔꯝꯕ ꯇꯣꯝꯕꯤꯁꯅꯥ ꯍꯥꯏ ꯁ꯭ꯀꯨꯜꯗꯨ ꯍꯧꯖꯤꯛ ꯄꯨꯊꯣꯛꯈ꯭ꯔ ꯀꯥꯟꯗ ꯈꯨꯌꯥꯊꯣꯡ ꯂꯣꯝꯗ ꯆꯠꯈ꯭ꯔꯤꯗꯨꯅꯦꯕ, ꯑꯩꯈꯣꯏꯅ ꯏꯝꯐꯥꯜ ꯃꯌꯣꯜꯗꯒꯤ ꯌꯦꯡꯕ ꯃꯇꯝꯗ꯫ ꯑꯗꯨꯃꯥꯏꯅ ꯇꯧꯗꯅ ꯁ꯭ꯀꯨꯜ ꯃꯌꯥꯝꯁꯤ ꯄꯨꯟꯁꯤꯟꯅꯕꯒꯤ ꯄꯣꯠꯁꯤꯗ ꯈꯨꯔꯥꯏ ꯍꯩꯀ꯭ꯔꯨ ꯃꯈꯣꯡꯒꯤꯁꯤꯗ ꯂꯩꯕ ꯁ꯭ꯀꯨꯜ ꯑꯍꯨꯝꯁꯤ ꯄꯨꯟꯁꯤꯜꯂꯒ ꯁ꯭ꯀꯨꯜ ꯑꯃꯠꯇ ꯑꯣꯏꯅ ꯂꯥꯛꯑꯒ, ꯑꯗꯨꯒꯤ ꯃꯅꯨꯡꯗꯨꯗ ꯑꯗꯨꯒꯤ ꯁ꯭ꯀꯨꯜꯗꯨꯒꯤ ꯃꯊꯧ ꯇꯥꯕ ꯁ꯭ꯀꯤꯝ ꯈꯨꯗꯤꯡꯃꯛꯇ ꯐꯟꯁꯤ ꯀꯗꯥꯏ ꯀꯗꯥꯏꯗꯩꯅꯣ ꯌꯦꯡꯅꯔꯀꯥꯟꯗ ꯑꯐꯪꯕ ꯐꯟ ꯑꯃꯗꯒꯤ ꯍꯧꯖꯤꯛꯀꯤ ꯀꯥ ꯑꯅꯤ ꯁꯥꯒꯠꯄꯒꯤ ꯋꯥꯔꯤꯁꯤ ꯂꯩꯔꯦ꯫ ꯑꯗꯨꯅ ꯊꯣꯛꯏꯕ ꯊꯧꯗꯣꯛꯁꯤ ꯁꯤꯗꯩꯁꯤꯗ ꯑꯩꯈꯣꯏꯅ ꯋꯥꯡꯒꯣꯏꯒꯤꯗꯨꯒꯤ ꯊꯧꯗꯣꯛꯇꯣ ꯌꯦꯡꯉꯀꯥꯟꯗ, ꯑꯗꯨꯒ ꯈꯨꯔꯥꯏꯒꯤꯗ ꯇꯧꯔꯤꯁꯤꯁꯨ, ꯑꯗꯨꯒꯨꯝꯕ ꯁ꯭ꯀꯨꯜꯒꯤ ꯀꯥ ꯑꯅꯤ ꯁꯥꯕ ꯃꯇꯝꯗ MLAꯅ ꯑꯗꯨꯛꯀꯤ ꯃꯇꯤꯛ ꯁꯥꯎꯔꯀꯥꯟꯗ ꯊꯨꯒꯥꯏꯗꯧꯔꯤꯗꯨ ꯀꯔꯤꯒꯤꯅꯣ? ꯃꯥꯒꯤ ꯏꯟꯇꯔꯦꯁ ꯀꯔꯤꯅꯣ? ꯃꯥꯒꯤ ꯚꯦꯁꯇꯦꯗ ꯏꯟꯇꯔꯦꯁ ꯀꯔꯤꯅꯣ? ꯑꯗꯨꯅꯤ ꯁꯤ ꯂꯣꯏꯅꯃꯛ ꯑꯩꯈꯣꯏꯒꯤ ꯑꯄꯪ ꯑꯁꯤꯡ ꯍꯧꯖꯤꯛꯇꯤ ꯄꯕ꯭ꯂꯤꯛꯀꯤ ꯗꯣꯃꯦꯟꯗ ꯂꯣꯏ ꯂꯩꯕ ꯄꯣꯠꯅꯤꯅ, ꯁꯤꯗꯩꯁꯤꯗ ꯁꯤ MLAꯒꯤ ꯃꯤ, ꯑꯗꯨꯒꯤ ꯃꯤ, ꯑꯗꯥꯒꯤ ꯃꯥꯒꯤ ꯃꯤꯆꯪ ꯁꯪꯒꯜ ꯁꯝꯕꯜ, ꯑꯗꯨꯒꯤ ꯕꯥꯔꯤ ꯁꯝꯕꯜ ꯀꯔꯤꯒꯤ, ꯑꯗꯨꯒꯤ ꯋꯥ ꯅꯠꯇꯅ ꯏꯟꯇꯔꯦꯁ ꯑꯃ ꯑꯗꯨ ꯂꯥꯛꯏꯕ ꯃꯤꯌꯥꯝꯗ, ꯏꯆꯝ ꯆꯝꯕ ꯃꯤꯌꯥꯝꯁꯤꯡꯗ ꯊꯣꯛꯂꯛꯏꯕ ꯋꯥꯍꯪꯗꯤ ꯊꯤꯀꯥ ꯃꯨꯟꯅꯕꯒꯤ ꯄꯣꯠ ꯑꯃ ꯂꯩꯕ꯭ꯔꯥ ꯍꯥꯏꯕꯗꯨꯅꯦꯕ꯫ ꯁꯥꯔꯤꯕꯒꯤ ꯊꯕꯛꯇꯨꯗ ꯉꯁꯥꯏꯒꯤ ꯀꯟꯁꯇ꯭ꯔꯛꯁꯟ ꯆꯠꯊꯔꯤꯁꯤꯅ ꯀꯟꯇ꯭ꯔꯦꯛꯇꯔ ꯑꯃ ꯑꯣꯏꯕ, ꯑꯗꯨꯒ ꯃꯥꯒꯤꯅ ꯉꯁꯥꯏꯒꯤ MLAꯅ ꯄꯥꯝꯕ ꯀꯟꯇ꯭ꯔꯦꯛꯇꯔꯅ ꯃꯗꯨ ꯁꯨꯕ ꯐꯪꯍꯧꯗꯕꯒꯤ ꯄꯣꯠ ꯑꯃ ꯂꯩꯕ꯭ꯔꯥ? ꯑꯗꯨ ꯑꯩꯈꯣꯏꯅ ꯆꯞ ꯆꯥꯕꯗꯤ ꯍꯥꯏꯕ ꯉꯝꯗꯦ꯫ ꯑꯣꯏꯕ ꯌꯥꯕ ꯄꯣꯠꯇꯨꯅꯤ ꯑꯩꯈꯣꯏꯅ ꯈꯟꯅꯔꯤꯁꯤ, ꯃꯁꯤꯃꯛꯅ ꯃꯗꯨꯅꯤ ꯍꯥꯏꯕꯗꯤ ꯅꯠꯇꯦ꯫ ꯑꯩꯈꯣꯏꯒꯤ ꯊꯣꯛꯏꯕ ꯊꯧꯗꯣꯛꯇꯨꯗꯒꯤ ꯑꯣꯏꯕꯗꯨꯅꯤ꯫ ꯑꯗꯨꯒ ꯑꯁꯦꯡꯕ ꯊꯧꯗꯣꯛꯇꯨꯗꯤ ꯁ꯭ꯀꯨꯜꯒꯤ ꯑꯣꯊꯣꯔꯤꯇꯤ ꯈꯪꯒꯅꯤ, ꯑꯗꯨꯒ ꯒꯚꯔꯟꯃꯦꯟꯠꯀꯤ ꯗꯤꯄꯥꯔꯠꯃꯦꯟꯠ ꯑꯃꯗꯤ ꯑꯗꯨꯒ MLA ꯃꯁꯥꯅꯤ ꯈꯪꯒꯗꯧꯔꯤꯁꯤ ꯀꯔꯤꯗꯒꯤ ꯀꯃꯥꯏꯅ ꯇꯧꯕꯅꯣ ꯍꯥꯏꯕꯗꯨ꯫ ꯑꯗꯨꯒꯤ ꯌꯥꯝꯅ ꯆꯞ ꯆꯥꯕ ꯄꯥꯎꯁꯤꯗꯤ ꯍꯧꯖꯤꯛ ꯐꯥꯎꯕꯗꯤ ꯉꯔꯥꯡꯒꯤ ꯊꯧꯗꯣꯛꯁꯤ ꯊꯣꯛꯈ꯭ꯔꯀꯥꯟꯗ ꯍꯧꯖꯤꯛ ꯐꯥꯎ ꯔꯤꯄꯣꯔꯠ ꯇꯧꯅꯔꯤꯁꯤꯗꯗꯤ ꯃꯗꯨꯃꯛꯇꯤ ꯐꯪꯗ꯭ꯔꯦ꯫ ꯑꯗꯨꯅ ꯑꯊꯨꯕ ꯃꯇꯝꯗ ꯑꯩꯅ ꯈꯟꯖꯕꯗ ꯉꯁꯤ ꯋꯥꯔꯀꯤꯡ ꯗꯦꯅꯤ, ꯉꯁꯤ ꯋꯥꯔꯀꯤꯡ ꯗꯦꯁꯨ ꯑꯣꯏꯔꯦ꯫ ꯑꯗꯨꯅ ꯒꯚꯔꯟꯃꯦꯟꯠꯀꯤ ꯂꯩꯔꯤꯕ ꯀꯟꯁꯔꯟ ꯗꯤꯄꯥꯔꯠꯃꯦꯟꯠꯅ, ꯗꯥꯏꯔꯦꯛꯇꯣꯔꯦꯠꯅ, ꯏꯗꯨꯀꯦꯁꯟ ꯗꯥꯏꯔꯦꯛꯇꯣꯔꯦꯠꯅ ꯃꯁꯤ ꯑꯊꯨꯕꯗ ꯃꯤꯌꯥꯝꯗ ꯃꯁꯤ ꯈꯪꯍꯟꯕ ꯑꯃ ꯆꯪꯉꯤ꯫ ꯑꯗꯨꯒ ꯃꯤꯌꯥꯝꯗ ꯈꯪꯍꯟꯕꯒ ꯂꯣꯏꯅꯅ ꯑꯁꯤꯒꯨꯝꯕ ꯊꯕꯛ ꯑꯁꯦ ꯑꯃꯨꯛ ꯍꯟꯅ ꯃꯇꯨꯡ ꯃꯅꯥꯎ ꯊꯣꯛꯇꯅꯅꯕ ꯒꯚꯔꯟꯃꯦꯟꯠꯀꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯂꯧꯈꯠꯄ ꯆꯨꯝꯒꯅꯤ, ꯌꯣꯡꯂꯩ ꯃꯦꯂꯩ ꯅꯥꯏꯗꯅ ꯂꯧꯈꯠꯄ ꯆꯨꯝꯒꯅꯤ ꯍꯥꯏꯗꯅ ꯑꯩ ꯑꯗꯨꯃꯥꯏꯅ ꯊꯝꯖꯒꯦ, ꯇꯔꯨꯟ ꯁꯤꯡ꯫